ꯅꯥꯎꯆꯥꯅ, "ꯑꯆꯟ, ꯆꯔꯥ ꯋꯥꯟꯁꯤꯔꯥ? ꯆꯥꯛ ꯌꯥꯝ ꯂꯥꯝꯃꯦ꯫" "ꯈꯣꯡ ꯈꯨꯠ ꯍꯥꯝꯗꯣꯛꯈꯤꯁꯦ ꯇꯥꯃꯣ꯫" "ꯍꯥꯟꯅ ꯆꯥꯔꯁꯦ, ꯑꯗꯨꯒ ꯀꯣꯟꯁꯨ ꯐꯦꯡꯗꯣꯛꯍꯧꯅꯕ ꯈꯣꯡ ꯍꯥꯝꯗ꯭ꯔꯤꯀꯥꯟꯗ꯫" "ꯍꯣꯏ꯫" ꯄ꯭ꯔꯤꯇꯤ ꯃꯈꯨꯠ ꯃꯆꯥꯗꯨꯅ ꯆꯐꯨꯗꯒꯤ ꯆꯥꯛꯇꯨ ꯀꯣꯊꯣꯛꯏ꯫ ꯏꯟꯁꯥꯡꯗꯣ ꯍꯥꯞꯀꯦ ꯇꯧꯕꯗ ꯌꯥꯎꯔꯝꯗ꯭ꯔꯦ꯫ "ꯇꯥꯃꯣ, ꯏꯟꯁꯥꯡꯁꯨ ꯂꯩꯁꯨ ꯂꯩꯇꯅ꯫" "ꯑꯁ, ꯄꯦꯜꯂꯕꯅꯤꯗ, ꯁꯩꯇꯅ ꯁꯥꯈꯤ, ꯕꯤꯅꯥ ꯁꯥꯈꯤ ꯍꯥꯏꯁꯤꯅꯤ꯫" "ꯀꯩ ꯍꯥꯏꯅꯣ ꯑꯗꯨꯕꯣ?" "ꯅꯪꯅ ꯃꯔꯣꯜ ꯑꯃ, ꯑꯩꯁꯦ ꯗꯤꯛꯁꯅꯔꯤ ꯑꯣꯏꯅ ꯎꯕ꯭ꯔꯥ ꯈꯪꯗꯦ꯫ ꯋꯥ ꯑꯝꯇ ꯍꯥꯏ ꯌꯥꯗꯦ꯫ ꯑꯥꯔꯊꯁꯦ ꯄꯪꯍꯪꯗ ꯍꯪꯉꯤ꯫ ꯑꯩꯅ ꯃꯔꯣꯜ ꯑꯃ ꯈꯪꯗꯕꯅꯦ꯫" "ꯈꯪꯗ꯭ꯔꯗꯤ ꯍꯥꯏꯅꯣ꯫" ꯅꯥꯎꯆꯥꯅ, "ꯃꯌꯥꯝ ꯍꯥꯏꯅꯩꯅ ꯍꯥꯏꯕꯅꯦ꯫ ꯏꯆꯦ, ꯂꯨꯄꯥ 10ꯗ ꯄꯤꯌꯨ, ꯕꯣꯔꯥ ꯂꯩꯔꯨꯒꯦ ꯑꯝꯇ꯫" ꯄꯨꯖꯥꯁꯨ ꯉꯁꯤꯗꯤ ꯀꯩꯝꯇ ꯍꯥꯏꯗꯕꯤꯗ ꯂꯨꯄꯥ 10ꯗꯨ ꯁꯠ ꯂꯥꯎꯅ ꯄꯤꯊꯣꯔꯛꯏ꯫ ꯏꯉꯛ ꯉꯛꯅ ꯅꯥꯎꯆꯥꯁꯨ ꯂꯧꯏ꯫ ꯉꯍꯥꯟꯈꯩꯗꯤ ꯋꯥ ꯑꯃ ꯑꯣꯏꯅ ꯉꯥꯡꯅꯕꯅꯤ ꯄꯩꯁꯥ ꯄꯤꯌꯨ ꯍꯥꯏꯕꯗ, ꯉꯁꯤ ꯀꯔꯤꯝꯇ ꯍꯥꯏꯗꯕꯗꯨꯗ ꯉꯛꯄ ꯐꯥꯎꯕꯅꯤ꯫ ꯑꯗꯨꯒ ꯅꯥꯎꯆꯥꯗꯨ ꯃꯆꯤꯟꯗ ꯍꯥꯏꯔꯛꯏ, "ꯏꯃꯥꯏ, ꯂꯩꯁꯥꯕꯤꯁꯦ ꯃꯣꯟꯗꯥ ꯅꯨꯡꯉꯥꯏꯔꯗꯤ ꯏꯁꯧꯒ ꯂꯥꯡꯗꯕ ꯖꯥꯠꯅꯤꯅꯦ꯫ ꯑꯆꯟ, ꯑꯩ ꯕꯣꯔꯥ ꯂꯩꯔꯨꯒꯦꯀꯣ, ꯆꯥꯛꯇꯣ ꯆꯥꯊꯣꯛꯑꯝꯒꯅꯨꯀꯣ꯫" ꯄꯨꯖꯥꯁꯨ ꯃꯧꯄ꯭ꯋꯥꯗ ꯍꯥꯏꯐꯦꯠꯇꯃꯛ ꯌꯦꯡꯉꯛꯏ, ꯋꯥꯗꯤ ꯈꯨꯝꯃꯨꯗ꯭ꯔꯦ꯫ ꯑꯁꯨꯝꯅ ꯑꯁꯨꯝ ꯍꯧꯈꯤꯕꯅ ꯌꯥꯏꯐꯁꯨ ꯅꯥꯕ ꯐꯔꯦ꯫ ꯀꯣꯂꯦꯖ ꯀꯥꯕ ꯍꯧꯔꯦ꯫ ꯃꯌꯨꯝꯗꯒꯤ ꯀꯣꯂꯦꯖ ꯐꯥꯎꯕꯁꯤ ꯈꯣꯡꯅ ꯆꯠꯄ ꯌꯥꯕ ꯂꯝꯕꯤ ꯑꯣꯏ꯫ ꯃꯤꯅꯤꯠ 15ꯃꯨꯛ ꯑꯣꯏꯅꯤ꯫ ꯑꯗꯨꯅ ꯃꯈꯣꯏ ꯑꯅꯤ ꯄꯨꯟꯅ ꯍꯦꯛ ꯍꯦꯛ ꯆꯠꯃꯤꯟꯅꯩ, ꯃꯍꯧꯁꯥꯒꯨꯝ꯫ ꯃꯈꯣꯏꯒꯤ ꯂꯩꯔꯛ ꯃꯆꯤꯟꯗ ꯍꯧꯕ ꯈꯣꯡꯅꯥꯡ ꯄꯥꯝꯕꯤ ꯑꯗꯨꯒꯤ ꯃꯈꯣꯡꯗ ꯄꯨꯖꯥ ꯊꯣꯔꯛꯄ ꯉꯥꯏꯔꯤ꯫ ꯈꯣꯡꯒ꯭ꯔꯥꯎꯒꯤ ꯄꯣꯀꯦꯠꯇꯨ ꯍꯨꯝꯖꯤꯜꯂꯗꯨꯅ ꯌꯥꯝ ꯆꯤꯡ ꯂꯦꯝꯅ ꯂꯦꯞꯇꯨꯅ ꯂꯩ꯫ ꯈꯨꯗꯥꯡꯗ ꯁꯤꯔꯤꯕ ꯘꯔꯤꯗꯣ ꯑꯃꯨꯛ ꯑꯃꯨꯛꯁꯨ ꯌꯦꯡꯉꯤ꯫ ꯉꯥꯏꯍꯥꯛꯀꯤ ꯃꯇꯨꯡ ꯄꯨꯖꯥꯁꯨ ꯊꯣꯔꯛꯏ꯫ ꯄꯨꯖꯥ ꯇꯍꯥ ꯇꯍꯥ ꯁꯣꯔꯒ ꯍꯥꯏꯐꯦꯠ ꯇꯠꯂꯗꯨꯅ, "ꯀꯌꯥꯝ ꯀꯨꯏꯔꯒꯦ ꯉꯥꯏꯕ?" ꯌꯥꯏꯐꯅ, "ꯀꯨꯏꯗ꯭ꯔꯤꯌꯦ, ꯁꯣꯔꯗꯣ ꯆꯅꯤꯡ ꯇꯥꯅ ꯑꯝꯇ ꯍꯣꯜꯂꯨꯕ꯫ ꯅꯪ ꯉꯥꯏꯔꯝꯃꯅꯤꯅ ꯆꯦꯜꯂꯛꯏꯅꯦ꯫" "ꯇꯞꯅ ꯂꯥꯛꯄꯁꯨ ꯌꯥꯕꯗꯨꯗ ꯅꯪ ꯍꯨꯟꯗꯣꯛꯑꯝꯃꯒ ꯆꯠꯈꯤꯅꯤꯁꯨ ꯅꯠꯇꯕ꯫" "ꯍꯣꯏꯕ, ꯑꯗꯣ ꯁꯨꯝ꯫" "ꯁꯨꯝ ꯀꯩꯗꯧꯔꯕ?" "ꯆꯠꯁꯤ ꯂꯥꯛꯑꯣ꯫" ꯑꯅꯤꯗꯣ ꯆꯠꯄ ꯍꯧꯏ꯫ "ꯄꯨꯖꯥ, ꯏꯕꯥꯅꯤꯁꯨ ꯅꯣꯡꯃꯇꯗꯤ ꯀꯣꯏꯕ ꯆꯠꯂꯨꯁꯤꯗꯅ꯫" "ꯀꯥꯏꯗ?" "ꯈꯪꯗꯦ ꯑꯗꯨꯗꯤ, ꯅꯪꯅ ꯆꯠꯅꯤꯡꯕ ꯃꯐꯝ ꯑꯃ ꯍꯦꯛꯇꯗ꯫" "ꯆꯠꯅꯤꯡꯕꯗꯤ ꯃꯌꯥꯝ ꯂꯩꯗ꯫" "ꯑꯗꯨ ꯈꯜꯂꯣ, ꯈ꯭ꯋꯥꯏꯗꯒꯤ ꯆꯠꯅꯤꯡꯕ ꯃꯐꯝ ꯑꯃ, ꯑꯗꯨꯒ ꯆꯠꯂꯨꯁꯤ꯫" "ꯒꯥꯔꯤꯁꯨ ꯂꯩꯇꯅ꯫" ꯌꯥꯏꯐ ꯌꯥꯇꯣꯟ ꯎꯠꯂꯗꯨꯅ ꯃꯈꯣꯟ ꯈꯖꯤꯛ ꯊꯣꯛꯅ ꯅꯣꯛꯂꯗꯨꯅ, "ꯂꯩꯅꯥ, ꯑꯩ ꯒꯥꯔꯤ ꯂꯩꯌꯦ ꯄꯨꯖꯥ꯫" ꯄꯨꯖꯥ ꯃꯣꯡ ꯍꯥꯗꯅ, "ꯑꯣ, ꯌꯥꯔꯦꯀꯣ ꯑꯗꯨꯗꯤ ꯆꯠꯄ꯫" ꯄꯨꯖꯥꯅ, "ꯈꯟꯈꯤꯒꯦ꯫ ꯊꯕꯛ ꯑꯃ ꯇꯧꯕꯗ ꯍꯣꯏ ꯍꯥꯏꯕ ꯌꯥꯕꯁꯦ ꯈꯟꯈꯤꯒꯦ ꯍꯦꯛꯇ ꯍꯥꯏꯅꯤꯕ꯫ ꯈꯟꯗ꯭ꯔꯁꯨ ꯌꯥꯕ ꯋꯥꯗ ꯈꯟꯈꯤꯒꯦꯅ ꯇꯧꯕꯁꯦ꯫ ꯑꯩꯀꯣ, ꯑꯩ ꯍꯥꯏꯁꯤꯅꯤ꯫" ꯄꯨꯖꯥ ꯅꯣꯛꯂꯗꯨꯅ, "ꯈꯟꯗꯗꯤ ꯀꯩꯅꯣ?" ꯌꯥꯏꯐ ꯁꯥꯎꯔꯞꯅ, "ꯁꯤꯗꯤ ꯈꯟꯗ꯭ꯔꯁꯨ ꯌꯥꯕꯅꯤ꯫ ꯍꯣꯏ ꯍꯥꯏꯕꯗꯅꯦ ꯀꯩꯁꯨ ꯂꯨꯗꯦꯀꯣ꯫" ꯌꯥꯏꯐꯒꯤ ꯃꯑꯣꯡꯗꯨꯗ ꯄꯨꯖꯥꯗꯨ ꯅꯣꯛꯆꯩ꯫ ꯌꯥꯏꯐꯅ, "ꯅꯌꯥꯗꯨ ꯍꯤꯒꯠꯀꯅꯣ, ꯃꯤꯅ ꯍꯥꯏꯁꯦ ꯐꯥꯒꯤꯔꯣ?" "ꯌꯥꯏꯐ, ꯇꯨ, ꯑꯁꯤꯒ ꯃꯤꯡꯁꯦ ꯀꯧꯔꯅꯨ, ꯗꯗꯥꯗꯁꯨ ꯍꯥꯞꯄꯨ ꯍꯥꯏꯕꯅꯤ꯫ ꯍꯌꯦꯡꯋꯥꯏ ꯅꯪ ꯑꯗꯨꯝ ꯑꯗꯨꯃꯥꯏꯅ ꯀꯧꯔꯒꯦ ꯍꯥꯏꯔꯣꯕ?" ꯄꯨꯖꯥ ꯑꯗꯨꯃꯛ ꯅꯣꯛꯂꯤ꯫ "ꯅꯪ ꯉꯁꯤꯁꯦ ꯀꯩꯗꯧꯔꯦ ꯍꯥꯏꯕꯅꯣ? ꯅꯠꯇꯦ, ꯃꯣꯔꯣꯛ ꯃꯦꯠꯄꯗꯣ ꯊꯨꯝꯒ ꯌꯥꯛꯄ꯭ꯔꯥ ꯍꯥꯏꯕ?" ꯌꯥꯏꯐꯅ, "ꯌꯥꯝ ꯍꯤꯒꯠꯅꯤꯡꯕ ꯃꯥꯜꯂꯦ ꯅꯪ꯫" ꯅꯥꯀꯜꯗꯒꯤ ꯄꯥꯟꯊꯣꯏꯁꯨ ꯐꯨꯠ ꯐꯥꯎꯖꯤꯜꯂꯛꯏ꯫ "ꯑꯩꯈꯣꯏꯁꯨ ꯌꯦꯠꯆꯒꯦ ꯁ꯭ꯋꯥꯏꯗ, ꯌꯥꯒꯗ꯭ꯔꯣ?" ꯄꯨꯖꯥ ꯑꯗꯨꯃꯛ ꯅꯣꯛꯂꯤ꯫ "ꯑꯦ, ꯄꯥꯟꯊꯣꯏ, ꯂꯥꯛꯑꯣ꯫" "ꯀꯩꯅꯣ ꯅꯪ ꯅꯣꯛꯏꯗꯨꯅ?" ꯌꯥꯏꯐ ꯏꯇꯤꯡ ꯇꯤꯡꯅ, "ꯏꯟꯁꯥꯡꯗꯅꯦ ꯊꯨꯝ ꯍꯥꯞꯄ ꯀꯥꯎꯔꯦꯅ ꯅꯣꯛꯏꯕꯅꯤ ꯉꯁꯥꯏꯗꯒꯤ꯫ ꯂꯥꯛꯃꯤꯟꯅꯔꯣ ꯅꯈꯣꯏ ꯑꯅꯤ, ꯑꯩ ꯍꯜꯂꯝꯃꯒꯦ꯫" ꯁꯤ ꯍꯥꯏꯔꯝꯃꯒ ꯄ꯭ꯔꯞ ꯄ꯭ꯔꯞ ꯆꯠꯈ꯭ꯔꯦ꯫ ꯄꯥꯟꯊꯣꯏ ꯄꯨꯖꯥꯗ ꯏꯉꯛ ꯉꯛꯅ, "ꯀꯩ ꯍꯥꯏꯅꯔꯤꯅꯣ? ꯀꯩꯅꯣ ꯃꯁꯤꯒꯤ ꯃꯑꯣꯡꯁꯤꯅ?" "ꯀꯣꯏꯕ ꯆꯠꯁꯦ ꯍꯥꯏꯕ, ꯑꯩꯅ ꯈꯟꯈꯤꯒꯦ ꯍꯥꯏꯔꯨꯕꯩꯅꯦ꯫" "ꯑꯦ, ꯆꯠꯂꯨ ꯀꯩꯅꯣ?" "ꯑꯉꯥꯡ ꯑꯅꯤꯁꯨ ꯂꯩꯕꯅꯤꯅ ꯑꯩꯅ ꯆꯠꯊꯣꯛꯑꯗꯤ ꯑꯅꯤꯁꯤꯗꯤ꯫" "ꯆꯣꯍꯦ, ꯑꯗꯨꯒꯤꯕꯨ ꯃꯈꯣꯏꯅ ꯁ꯭ꯀꯨꯜ ꯆꯠꯈ꯭ꯔꯤꯀꯥꯟꯗ ꯆꯠꯀꯗꯕ꯫ ꯑꯗꯨꯗꯤ ꯑꯩꯒꯤ ꯀ꯭ꯂꯥꯁꯇꯤ?" "ꯑꯁ, ꯄꯨꯖꯥ, ꯅꯪꯁꯤꯗꯤꯕ꯫ ꯅꯣꯡ ꯐꯥꯗꯣꯛꯁꯨ ꯀ꯭ꯂꯥꯁꯇꯣ ꯇꯣꯛꯊꯣꯛ ꯀꯔꯤꯅꯣ? ꯅꯪꯁꯦ ꯂꯩꯁꯥꯕꯤꯅꯤ, ꯈꯔꯁꯨ ꯉꯥꯎꯍꯧꯋꯣ꯫ ꯀꯩꯅꯣ ꯃꯁꯤꯕꯣ?" "ꯌꯦꯡꯉꯒꯦ꯫" "ꯌꯦꯡꯉꯒꯦ ꯅꯠꯇꯦ, ꯍꯣꯏ ꯍꯥꯏꯌꯣ꯫" ꯄꯨꯖꯥ ꯅꯣꯛꯐꯦꯠ ꯇꯧꯅ, "ꯍꯣꯏꯕ꯫" ꯄꯥꯟꯊꯣꯏꯅ, "ꯇꯣ, ꯑꯗꯨꯅꯦꯕ, ꯂꯥꯛꯑꯣ, ꯈꯤꯇꯪ ꯊꯨꯅ ꯆꯠꯁꯦ꯫" ꯑꯅꯤꯗꯣ ꯈꯣꯡꯂꯩ ꯊꯨꯅ ꯄ꯭ꯔꯞ ꯄ꯭ꯔꯞ ꯆꯠꯃꯤꯟꯅꯔꯝꯃꯤ꯫ ꯅꯨꯃꯤꯗꯥꯡ ꯆꯥꯛ ꯇꯣꯛꯂꯕ ꯃꯇꯨꯡ ꯄꯨꯖꯥ ꯌꯥꯏꯐꯗ ꯀꯣꯜ ꯇꯧꯔꯛꯏ꯫ ꯌꯥꯏꯐ ꯀꯣꯜꯗꯨ ꯔꯤꯁꯤꯞ ꯇꯧꯔꯒ ꯈꯨꯝꯂꯛꯇꯦ꯫ ꯄꯨꯖꯥꯅ ꯇꯞꯅ, "ꯁꯥꯎꯔꯤꯔꯣ?" "ꯁꯥꯎꯗꯦ꯫" "ꯁꯥꯎꯗ꯭ꯔꯒ ꯐꯣꯟ ꯄꯥꯏꯈꯠꯂꯒ ꯀꯩꯝꯇ ꯈꯨꯝꯗꯕ?" ꯌꯥꯏꯐ ꯁꯧꯔꯥꯡꯅꯅ, "ꯀꯩꯅꯣ ꯍꯥꯏꯔꯛꯑꯣ꯫" "ꯑꯗꯨꯃꯥꯏꯅ ꯁꯥꯎꯔꯒ ꯑꯩ ꯀꯩꯗꯧ ꯍꯥꯏꯕꯅꯣ?" "ꯑꯩ ꯁꯥꯎꯗꯦ ꯍꯥꯏꯕꯅꯦ꯫" ꯄꯨꯖꯥ ꯇꯞꯅ, "ꯌꯥꯏꯐ, ꯍꯥꯏꯗꯧꯕꯗꯣ ꯍꯥꯏꯔꯛꯑꯣ꯫" "ꯁꯥꯎꯒꯟꯕꯁꯤꯅ ꯁꯥꯎꯔꯅꯣꯕ, ꯑꯩ ꯂꯥꯜꯂꯦꯕ꯫ ꯀꯣ, ꯁꯥꯎꯔꯅꯨꯀꯣ꯫ ꯀꯣ, ꯀꯣ꯫" "ꯌꯥꯔꯦꯍꯦ, ꯁꯥꯎꯗ꯭ꯔꯦ ꯍꯥꯏꯌꯣꯕ꯫" "ꯁꯥꯎꯗ꯭ꯔꯦ, ꯀꯩꯅꯣ ꯍꯥꯏꯔꯛꯑꯣ꯫" "ꯀꯣꯏꯕ ꯆꯠꯄꯗꯣ ꯆꯠꯂꯁꯦꯕ꯫" ꯌꯥꯏꯐ ꯅꯣꯛꯐꯦꯠꯇꯃꯛ ꯇꯧꯖꯩ꯫ ꯄꯨꯖꯥꯅ ꯃꯈꯥ ꯇꯥꯔꯛꯏ, "ꯌꯥꯝ ꯂꯥꯞꯇꯕ ꯃꯐꯝꯗ ꯆꯠꯁꯦ꯫ ꯂꯥꯞꯄꯗꯤ ꯇꯜꯂꯦ꯫" "ꯀꯩ ꯅꯨꯃꯤꯠꯇ ꯆꯠꯁꯤꯒꯦ? ꯁꯨꯇꯤ ꯅꯨꯃꯤꯠꯇ ꯆꯠꯁꯤꯔꯥ? ꯁꯟꯗꯦꯗ?" "ꯁꯨꯇꯤꯗꯤ ꯑꯉꯥꯡꯈꯩ ꯌꯨꯝꯗ ꯂꯩꯅꯤ꯫ ꯃꯣꯏ ꯃꯊꯟꯇ ꯊꯥꯗꯣꯛꯄꯗꯣ ꯌꯥꯔꯣꯏ꯫" "ꯍꯌꯦꯡ ꯌꯥꯔꯕꯣ ꯑꯗꯨꯗꯤ?" "ꯊꯨꯃꯟꯗ꯭ꯔꯣ?" ꯌꯥꯏꯐ ꯅꯣꯛꯂꯗꯨꯅ, "ꯌꯥꯝ ꯊꯨꯃꯜꯂꯕꯣ ꯑꯩꯒꯤꯁꯦ?" "ꯍꯣꯏ꯫" "ꯐꯔꯦꯅꯦ, ꯃꯇꯝꯗꯣ ꯅꯪ ꯂꯦꯞꯄꯣ ꯑꯗꯨꯗꯤ꯫ ꯑꯩꯒꯤꯗꯤ ꯏꯌꯥꯗ ꯌꯥꯏ꯫" "ꯇ꯭ꯌꯨꯁꯗꯦꯗ꯫" "ꯑꯣꯀꯦ꯫" ꯑꯗꯨꯒ ꯃꯃꯥꯅꯁꯨꯅꯦ, ꯅꯣꯏꯗ ꯆꯠꯄꯒꯤꯗꯣ ꯍꯪꯉꯛꯄꯅꯦ꯫" "ꯌꯥꯏꯐ, ꯀꯣꯟꯅ ꯇꯞꯅ ꯆꯠꯁꯤꯗ, ꯃꯇꯝ ꯌꯥꯝ ꯂꯩꯔꯤ꯫" "ꯍꯣꯏ, ꯑꯗꯨꯒꯤꯕꯨꯗꯤ꯫ ꯃꯃꯥꯗꯁꯨ ꯐꯖꯅ ꯍꯥꯏꯕꯤꯌꯨ, ꯁꯨꯇꯤ ꯁꯥꯡꯅ ꯂꯩꯕ ꯅꯠꯇ꯭ꯔꯗꯤ ꯅꯨꯡꯉꯥꯏꯇꯦꯕ꯫" "ꯍꯣꯏꯁꯦ, ꯑꯗꯨꯒꯤꯗꯤ ꯑꯩ ꯐꯅꯕ ꯍꯥꯏꯅꯔꯒꯦ꯫" ꯑꯁꯨꯝꯅ ꯉꯥꯏꯍꯥꯛ ꯋꯥꯔꯤ ꯋꯥꯇꯥꯏ ꯇꯧꯔꯝꯂꯒ ꯐꯣꯟꯗꯨ ꯊꯝꯅꯈ꯭ꯔꯦ꯫ ꯃꯇꯝꯒꯤ ꯈꯣꯡꯆꯠꯄꯨ ꯀꯅꯥꯅ ꯊꯤꯡꯕ ꯉꯝꯕꯒꯦ? ꯈꯣꯡꯖꯦꯜ ꯌꯥꯡꯅ ꯅꯪꯍꯧꯔꯔꯣꯏ ꯃꯇꯥꯒꯨꯝ ꯘꯔꯤ ꯃꯥꯁꯨ ꯂꯦꯞꯄ ꯂꯩꯇꯅ ꯆꯠꯈꯤ꯫ ꯊꯥꯅꯈꯤꯕ ꯅꯨꯃꯤꯠꯇꯤ ꯌꯧꯔꯛꯂꯦ꯫ ꯄꯨꯖꯥ ꯃꯤꯡꯁꯦꯜ ꯃꯃꯥꯡꯗ ꯃꯀꯦ ꯁꯦꯝꯂꯤ꯫ ꯅꯥꯎꯆꯥꯅ, "ꯆꯦ, ꯀꯣꯂꯦꯖ ꯆꯠꯇꯣꯏ ꯅꯠꯇ꯭ꯔꯣ?" "ꯎꯝ, ꯆꯠꯇꯣꯏꯅꯦ꯫ ꯀꯩꯅꯣ ꯌꯥꯝ ꯀꯦꯔꯤꯅ ꯉꯁꯤꯗꯤ? ꯏꯁ, ꯄꯤꯁꯨꯝꯒꯁꯦ ꯍꯔꯤ ꯍꯔꯤ ꯃꯀꯔ ꯃꯥꯜꯂꯦ꯫" ꯄꯨꯖꯥ ꯃꯤꯡꯁꯦꯜꯗꯨꯗ ꯃꯃꯥꯏꯗꯨ ꯊꯥꯡꯖꯤꯟꯗꯨꯅ ꯌꯦꯡꯉꯤ, ꯑꯗꯨꯒ, "ꯌꯥꯝ ꯊꯤꯔꯕꯣ ꯅꯥꯎꯆꯥ?" "ꯀꯦꯊꯣꯛꯇꯅ ꯀꯦꯕꯁꯦ ꯖꯨꯠ ꯆꯥꯗꯦꯗꯨꯅꯤ꯫ ꯊꯤꯗꯦꯗ, ꯊꯤꯗꯦꯗ, ꯉꯍꯥꯟꯈꯩ ꯏꯆꯝ ꯆꯝꯅ ꯎꯔꯨꯕꯩ ꯑꯣꯏꯔꯝꯅꯤ ꯑꯩꯅ꯫" ꯄꯨꯖꯥ ꯃꯅꯥꯎꯄꯥꯒꯤ ꯋꯥꯗꯨꯗ ꯄꯤꯁꯨꯝꯗꯨ ꯐꯠ ꯐꯠ ꯑꯃꯨꯛ ꯇꯩꯊꯣꯛꯆꯩ, ꯑꯗꯨꯒ, "ꯌꯥꯔꯕ ꯁꯤ ꯑꯣꯏꯗꯤ?" "ꯍꯣ, ꯍꯣ, ꯍꯣ, ꯌꯥꯔꯦ, ꯇꯧꯔꯣ, ꯇꯧꯔꯣ, ꯑꯩꯈꯣꯏ ꯆꯠꯂꯨꯈꯤꯒꯦ꯫ ꯑꯆꯟ, ꯂꯥꯛꯑꯣꯅꯦ ꯅꯪꯕꯣ, ꯂꯨꯍꯣꯡ ꯈꯣꯡꯊꯥꯡ ꯇꯧ ꯂꯩꯔꯅꯨ꯫ ꯄ꯭ꯔꯞ ꯄ꯭ꯔꯞ ꯂꯥꯛꯑꯣ, ꯊꯦꯡꯉꯅꯤ꯫" ꯃꯅꯥꯎ ꯑꯅꯤꯗꯨꯁꯨ ꯆꯠꯈ꯭ꯔꯦ꯫ ꯄꯨꯖꯥ ꯁꯣꯔ ꯑꯁꯥꯡꯕ ꯑꯃ ꯍꯣꯟꯗꯣꯛꯇꯨꯅ ꯇꯞꯅ ꯁꯣꯜꯂꯛꯏ꯫ "ꯈꯪꯗꯦꯗ ꯇꯧꯔꯤꯁꯦ, ꯑꯉꯥꯡꯗ ꯆꯤꯟ ꯊꯤꯔꯦ ꯑꯩꯁꯤꯁꯨ, ꯑꯣꯟꯊꯣꯛꯄꯅꯤ꯫" ꯁꯤ ꯍꯥꯏꯔꯒ ꯐꯣꯟꯗꯣ ꯂꯧꯊꯣꯛꯇꯨꯅ ꯌꯥꯏꯐꯗ ꯃꯦꯁꯦꯖ ꯑꯃ ꯊꯥꯏ꯫ "ꯂꯣꯏꯗ꯭ꯔꯤꯕꯣ?" ꯌꯥꯏꯐꯁꯨ ꯐꯠ ꯍꯜꯂꯛꯏ꯫ "ꯊꯣꯔꯣ, ꯈꯣꯡꯅꯥꯡ ꯃꯈꯣꯡꯗ ꯂꯩꯔꯤ꯫" ꯄꯨꯖꯥ ꯅꯣꯛꯐꯦꯠ ꯇꯧꯅ ꯐꯣꯟꯗꯨ ꯊꯝꯂꯒ ꯕꯦꯒꯇꯨ ꯂꯧꯗꯨꯅ ꯌꯥꯟꯁꯤꯜꯂꯤ꯫ ꯑꯔꯣꯏꯕ ꯑꯣꯏꯅ ꯃꯤꯡꯁꯦꯜ ꯃꯃꯥꯡꯗ ꯍꯥꯏꯐꯦꯠ ꯌꯦꯡꯂꯝꯂꯒ ꯐꯣꯟꯗꯨ ꯂꯧꯗꯨꯅ ꯊꯣꯔꯛꯏ꯫ ꯃꯈꯥꯗ ꯀꯨꯝꯊꯔꯛꯄꯒ ꯁꯅꯥꯖꯥꯎꯕꯤ ꯇꯍꯥ ꯇꯍꯥ ꯄꯨꯖꯥꯒꯤ ꯃꯅꯥꯛꯇ ꯆꯦꯟꯁꯤꯜꯂꯛꯏ꯫ "ꯄꯨꯖꯥ!" "ꯏꯃꯥꯁꯦ, ꯀꯩꯗꯧꯔꯒꯦ ꯇꯍꯥ ꯇꯍꯥ?" ꯁꯅꯥꯖꯥꯎꯕꯤ ꯈꯣꯟꯖꯦꯜꯗꯣ ꯅꯤꯛ ꯅꯤꯛ ꯂꯥꯎꯅ, "ꯅꯪ ꯄꯥꯕꯨꯡ, ꯅꯪ ꯄꯥꯕꯨꯡꯗꯣ!" ꯄꯨꯖꯥ ꯄꯥꯈꯠꯅ, "ꯏꯃꯥꯁꯦ, ꯄꯥꯕꯨꯡ ꯀꯩꯗꯧꯔꯒꯦ?" ꯁꯅꯥꯖꯥꯎꯕꯤ ꯃꯁꯥꯗꯣ ꯐꯨꯟꯒꯠꯂꯤ꯫ ꯀꯞꯀꯦꯁꯨ ꯉꯝꯗ, ꯅꯤꯛ ꯅꯤꯛ ꯇꯧꯗꯨꯅ ꯏꯛ ꯑꯥ ꯇꯧꯔꯒ ꯂꯩꯔꯦ꯫ "ꯏꯃꯥꯁꯦ, ꯁꯣꯔ ꯁꯥꯡꯅ ꯑꯝꯇ ꯍꯣꯟꯗꯣꯛꯄꯤꯌꯣ꯫" ꯁꯅꯥꯖꯥꯎꯕꯤ ꯁꯣꯔꯗꯨ ꯄꯨꯖꯥꯅ ꯍꯥꯏꯕꯒꯤ ꯃꯇꯨꯡ ꯏꯟꯅ ꯉꯥꯏꯍꯥꯛ ꯁꯥꯟꯅꯩ꯫ "ꯇꯞꯅ ꯍꯥꯏꯕꯤꯌꯨꯁꯦ, ꯄꯥꯕꯨꯡꯗꯣ ꯀꯩꯗꯧꯔꯒꯦꯕ?" "ꯅꯪ ꯄꯥꯕꯨꯡꯗꯣ ꯑꯦꯛꯁꯤꯗꯦꯟ ꯊꯣꯛꯑꯦꯅ ꯄꯥꯎ ꯄꯤꯔꯛꯑꯦ꯫" "ꯑꯍꯥ, ꯄꯥꯕꯨꯡꯕꯣ? ꯀꯗꯥꯏꯗ?" ꯁꯅꯥꯖꯥꯎꯕꯤ ꯈꯪꯗꯦ ꯍꯥꯏꯕꯒꯤ ꯃꯑꯣꯡꯗ ꯃꯉꯛꯇꯣ ꯐꯠ ꯐꯠ ꯍꯥꯏꯔꯛꯏ꯫ ꯑꯗꯨꯒ ꯐꯣꯟꯗꯣ ꯄꯨꯖꯥꯗ ꯄꯤꯔꯛꯏ꯫ ꯄꯨꯖꯥ ꯚꯥꯞ ꯇꯥꯔꯦ, ꯊꯨꯀꯠꯄ ꯄꯥꯈꯠꯄ ꯍꯦꯟꯃꯟꯕꯅ ꯁꯅꯥꯖꯥꯎꯕꯤ ꯋꯥ ꯉꯥꯡꯕ ꯉꯝꯗꯕꯅꯤ ꯍꯥꯏꯕꯁꯦ꯫ ꯐꯣꯟꯗꯣ ꯂꯧꯔꯗꯨꯅ ꯍꯧꯖꯤꯛ ꯇꯧꯔꯛꯑꯝꯕ ꯅꯝꯕꯔꯗꯨꯗ ꯀꯣꯜ ꯇꯧꯏ ꯄꯨꯖꯥ꯫ ꯑꯗꯨꯒ ꯀꯔꯤꯅꯣ ꯋꯥꯔꯤ ꯋꯥꯇꯥꯏ ꯈꯔ ꯁꯥꯟꯅꯔꯕ ꯃꯇꯨꯡ ꯁꯅꯥꯖꯥꯎꯕꯤꯗ ꯑꯣꯟꯁꯤꯜꯂꯛꯏ꯫ "ꯏꯃꯥꯁꯦ, ꯇꯞꯊꯕꯤꯌꯨꯁꯦ, ꯄꯥꯕꯨꯡꯗꯣ ꯀꯩꯁꯨ ꯇꯧꯗꯦꯁꯦ, ꯃꯈꯨꯠꯇ ꯈꯤꯇꯪ ꯁꯣꯛꯄꯅꯦ ꯍꯥꯏꯌꯦ, ꯍꯣꯁꯄꯤꯇꯥꯜꯗ ꯂꯩꯔꯤ ꯍꯥꯏ꯫ ꯏꯃꯥꯁꯦ, ꯐꯤ ꯍꯣꯡꯗꯣꯛꯄꯤꯔꯣ, ꯑꯩꯒ ꯆꯠꯂꯨꯔꯁꯤ꯫" ꯁꯨꯔꯖꯤꯠ ꯀꯩꯁꯨ ꯇꯧꯗ꯭ꯔꯦ ꯍꯥꯏꯕꯗꯨꯗ ꯁꯅꯥꯖꯥꯎꯕꯤ ꯃꯁꯥꯗꯣ ꯒ꯭ꯌꯥꯟ ꯈꯔ ꯇꯥꯕꯗꯧꯅ ꯇꯧꯔꯛꯏ꯫ "ꯏꯃꯥꯁꯦ, ꯄꯥꯕꯨꯡꯒ ꯊꯦꯡꯖꯅꯕ ꯑꯍꯟꯗꯨꯗꯤ ꯐꯤꯕꯝ ꯂꯨꯔꯦ ꯍꯥꯏꯌꯦ꯫" "ꯍꯥ? ꯀꯃꯥꯏꯅꯅꯣ ꯍꯥꯏꯁꯦ?" "ꯑꯀꯨꯞꯄ ꯃꯔꯣꯜꯗꯨꯗꯤ ꯈꯪꯗ꯭ꯔꯦ, ꯑꯥ ꯌꯧꯔꯒ ꯈꯪꯉꯅꯤ꯫ ꯏꯃꯥꯁꯦ, ꯂꯥꯛꯑꯣ, ꯐꯤ ꯍꯣꯡꯕꯤꯔꯣ, ꯆꯠꯅꯕ ꯇꯧꯔꯁꯤ꯫" ꯁꯅꯥꯖꯥꯎꯕꯤ ꯐꯤ ꯍꯣꯡꯕ ꯆꯪꯈ꯭ꯔꯕ ꯃꯇꯨꯡ ꯄꯨꯖꯥ ꯐꯣꯟꯗꯣ ꯂꯧꯊꯣꯛꯇꯨꯅ ꯌꯥꯏꯐꯗ ꯇꯦꯛꯁ ꯊꯥꯏ꯫ "ꯌꯥꯏꯐ, ꯄꯥꯕꯨꯡꯗꯣ ꯑꯦꯛꯁꯤꯗꯦꯟ ꯊꯣꯛꯄꯗꯒꯤ ꯍꯣꯁꯄꯤꯇꯥꯜꯗ ꯂꯩꯔꯦ ꯍꯥꯏꯌꯦ꯫ ꯌꯥꯝ ꯁꯤꯔꯤꯌꯁ ꯑꯣꯏꯕꯕꯨꯗꯤ ꯅꯠꯇꯦ, ꯑꯗꯣ ꯄꯥꯕꯨꯡꯒ ꯊꯦꯡꯖꯤꯟꯅꯕ ꯑꯍꯟꯗꯨꯗꯤ ꯈꯔ ꯁꯤꯔꯤꯌꯁ ꯑꯣꯏ ꯍꯥꯏꯌꯦ꯫ ꯑꯩ ꯍꯧꯖꯤꯛ ꯍꯣꯁꯄꯤꯇꯥꯜꯗ ꯆꯠꯂꯨꯒꯦ, ꯀꯣꯟꯅ ꯆꯠꯂꯁꯦ ꯀꯣ꯫" ꯌꯥꯏꯐ ꯇꯦꯛꯁꯇꯨ ꯎꯔꯗꯨꯅ, "ꯑꯩꯁꯨ ꯂꯥꯛꯀꯦ, ꯀꯩ ꯍꯣꯁꯄꯤꯇꯥꯜꯗꯅꯣ?" "ꯔꯤꯝꯁꯇ꯫ ꯂꯥꯛꯑꯅꯣ, ꯌꯥꯔꯅꯤꯌꯦ꯫ ꯅꯈꯣꯏꯒꯤ ꯃꯅꯥꯛꯇ ꯆꯪꯉꯣꯏ, ꯂꯥꯞꯇꯛꯅ ꯂꯩꯒꯦ꯫" ꯄꯨꯖꯥꯁꯨ ꯉꯥꯡꯅꯔꯨꯕ ꯑꯣꯏꯔꯔꯣꯏ ꯈꯟꯗꯨꯅ ꯇꯦꯛꯁꯇꯣ ꯍꯜꯂꯨꯗ꯭ꯔꯦ꯫ ꯁꯅꯥꯖꯥꯎꯕꯤ ꯊꯣꯔꯛꯏ꯫ ꯑꯔꯥꯛꯄ ꯒꯥꯔꯤ ꯑꯃ ꯐꯥꯗꯨꯅ ꯃꯈꯣꯏ ꯔꯤꯝꯁ ꯇꯝꯅ ꯂꯥꯛꯏ꯫ ꯁꯨꯔꯖꯤꯠ ꯂꯥꯞꯇꯛꯅ ꯐꯝꯕꯗꯨ ꯎꯕꯗ ꯄꯨꯖꯥ ꯄ꯭ꯔꯞ ꯄ꯭ꯔꯞ ꯆꯦꯟꯁꯤꯜꯂꯛꯏ꯫ "ꯄꯥꯕꯨꯡ, ꯀꯗꯥꯏ ꯀꯗꯥꯏꯗ ꯁꯣꯛꯏꯅꯣ? ꯈꯨꯠꯁꯤ ꯈꯛꯇꯔꯣ?" ꯁꯤ ꯍꯥꯏꯗꯨꯅ ꯁꯨꯔꯖꯤꯠꯀꯤ ꯃꯈꯨꯠ ꯃꯁꯥ ꯇꯥꯞ ꯇꯥꯞ ꯄꯥꯏꯗꯨꯅ ꯌꯦꯡꯖꯩ ꯄꯨꯖꯥ꯫ ꯁꯨꯔꯖꯤꯠ ꯃꯃꯤꯠ ꯀꯨꯞꯇꯕ ꯃꯈꯩ ꯄꯨꯖꯥꯗ ꯌꯦꯡꯂꯛꯏ꯫ ꯃꯤꯠꯂꯨ ꯑꯅꯤꯗꯨꯁꯨ ꯄꯤꯔꯥꯡ ꯊꯥꯡꯒꯠꯂꯤ꯫ ꯀꯔꯤꯕꯨ ꯍꯥꯏꯅꯤꯡꯂꯤꯕ? "ꯄꯥꯕꯨꯡ, ꯅꯁꯥ ꯀꯩꯝ ꯇꯧꯗꯦꯀꯣ? ꯀꯣꯛꯇꯒ ꯌꯩꯁꯤꯟꯕ꯭ꯔꯣ?" ꯁꯨꯔꯖꯤꯠ ꯀꯞꯅꯤꯡꯕ ꯈꯣꯟꯖꯦꯜꯗꯣ ꯐꯥꯖꯤꯜꯂꯗꯨꯅ, "ꯊꯣꯏꯕꯤ, ꯏꯄꯥ ꯀꯩꯁꯨ ꯇꯧꯗꯦꯅꯦ꯫" ꯄꯨꯖꯥ ꯁꯣꯔ ꯁꯥꯡꯅ ꯍꯣꯟꯗꯣꯛꯂꯗꯨꯅ, ꯑꯁ, ꯑꯩꯗꯤ ꯏꯃꯥꯁꯤꯒꯤ ꯃꯑꯣꯡꯗꯨꯗ ꯄꯥꯈꯠꯂꯨꯔꯦ ꯄꯥꯕꯨꯡ꯫ ꯐꯔꯦ, ꯀꯣꯛꯇ ꯁꯣꯛꯍꯧꯗ꯭ꯔꯤꯁꯦ꯫ ꯈꯨꯠꯁꯦ ꯁ꯭ꯇꯤꯆ ꯇꯧꯕ꯭ꯔꯥ ꯄꯥꯕꯨꯡ?" ꯁꯨꯔꯖꯤꯠ ꯍꯣꯏ ꯍꯥꯏꯕꯒꯤ ꯃꯑꯣꯡꯗ ꯃꯉꯛ ꯑꯗꯨ ꯅꯣꯝꯃꯛꯏ꯫ "ꯀꯩꯁꯨ ꯇꯧꯔꯔꯣꯏꯗ꯫ ꯑꯗꯣ ꯄꯥꯕꯨꯡ, ꯄꯥꯕꯨꯡꯒ ꯊꯦꯡꯖꯤꯟꯅꯩ ꯍꯥꯏꯕ?" ꯋꯥ ꯍꯥꯏꯅ ꯍꯥꯏꯅ ꯃꯃꯥꯏꯗꯨ ꯀꯣꯏꯂꯩ ꯂꯩꯗꯨꯅ ꯌꯦꯡꯂꯛꯄꯗꯗꯤ ꯉꯥꯡꯂꯝꯂꯤꯕ ꯋꯥꯗꯨ ꯆꯞ ꯂꯦꯞꯈ꯭ꯔꯦ꯫ ꯃꯤꯠꯐꯝ ꯍꯣꯡꯗ ꯆꯞ ꯌꯨꯡꯅ ꯂꯦꯞꯇꯨꯅ ꯂꯩꯈ꯭ꯔꯦ꯫ ꯁꯨꯔꯖꯤꯠ ꯄꯨꯖꯥꯗꯒꯤ ꯈꯖꯤꯛ ꯍꯟꯗꯣꯛꯇꯨꯅ ꯂꯦꯞꯄꯤ꯫ ꯁꯅꯥꯖꯥꯎꯕꯤꯁꯨ ꯏꯄꯥ ꯄꯥꯈꯠꯅ ꯃꯄꯨꯔꯣꯏꯕꯒꯤ ꯃꯅꯥꯛꯇ ꯆꯦꯟꯁꯤꯜꯂꯛꯇꯨꯅ, "ꯁꯝꯈꯥ, ꯁꯤꯖ, ꯑꯩꯅ ꯎꯔꯤꯕꯁꯤꯕꯨ ꯀꯔꯤꯅꯣ? ꯑꯩ ꯀꯔꯤ ꯍꯥꯏꯗꯣꯏꯅꯣ ꯈꯪꯗ꯭ꯔꯦ ꯁꯤꯖ꯫" ꯄꯨꯖꯥ ꯃꯥꯅ ꯃꯤꯠꯌꯦꯡ ꯊꯝꯂꯤꯕ ꯑꯗꯣꯝꯗ ꯆꯨꯝꯅ ꯆꯪꯈꯤꯔꯝꯃꯤ꯫ ꯌꯥꯝ ꯃꯣꯡ ꯍꯥꯗꯅ ꯈꯣꯟꯖꯦꯜ ꯇꯞꯂꯞꯅ, "ꯏꯃꯥ, ꯅꯪ ꯁꯤꯗ ꯀꯩꯗꯧꯔꯝꯃꯤꯅꯣ?" ꯁꯥꯟꯇꯤ ꯃꯆꯥꯅꯨꯄꯤꯒꯤ ꯈꯣꯟꯖꯦꯜꯗꯨ ꯇꯥꯕꯗ ꯃꯃꯥꯏꯗꯨ ꯐꯠ ꯂꯩꯊꯣꯔꯛꯏ, ꯑꯗꯨꯒ ꯁꯣꯟꯊꯥꯡꯅꯅ ꯀꯧꯔꯛꯏ, "ꯏꯕꯦꯝꯃ꯫" ꯄꯨꯖꯥ ꯂꯠ ꯂꯠ ꯇꯧꯅ ꯄꯥꯈꯠꯅ, "ꯏꯃꯥ, ꯀꯩꯅꯣ? ꯁꯤꯗ ꯀꯩꯗꯧꯔꯝꯃꯤꯅꯣ? ꯀꯅꯥꯒ ꯂꯥꯛꯏꯅꯣ?" ꯁꯥꯟꯇꯤ ꯋꯥꯗꯤ ꯉꯥꯡꯗ ꯃꯆꯥꯅꯨꯄꯤꯒꯤ ꯃꯈꯨꯠꯇ ꯆꯦꯠ ꯆꯦꯠ ꯄꯥꯏꯁꯤꯟꯗꯨꯅ ꯁꯨꯠ ꯁꯨꯠ ꯇꯧꯔꯛꯏ꯫ ꯄꯨꯖꯥ ꯃꯈꯥ ꯇꯥꯔꯛꯏ, "ꯏꯃꯥ, ꯁꯦ, ꯀꯩꯅꯣ? ꯐꯖꯅ ꯍꯥꯏꯌꯨ ꯑꯩꯉꯣꯟꯗ꯫" ꯃꯆꯥꯒꯤ ꯄꯥꯎꯈꯨꯝ ꯄꯤꯕꯒꯤ ꯃꯍꯨꯠ ꯁꯥꯟꯇꯤ ꯑꯍꯣꯏꯅ ꯑꯗꯨꯝ ꯀꯞꯊꯣꯔꯛꯏ꯫ ꯉꯁꯥꯏꯗꯒꯤ ꯃꯃꯥ ꯃꯆꯥꯒꯤ ꯀꯨꯝꯍꯩ ꯌꯦꯡꯂꯤꯕ ꯁꯨꯔꯖꯤꯠ ꯄꯨꯖꯥꯒꯤ ꯃꯅꯥꯛꯇ ꯆꯪꯁꯤꯜꯂꯛꯇꯨꯅ, "ꯄꯨꯖꯥ꯫" ꯄꯨꯖꯥ ꯃꯃꯥꯏꯗꯨ ꯂꯩꯊꯣꯔꯛꯇꯨꯅ, "ꯄꯥꯕꯨꯡ, ꯏꯃꯥꯁꯦ ꯀꯞꯄꯤꯁꯦ ꯀꯩꯒꯤꯅꯣ? ꯑꯩꯅ ꯍꯪꯕ ꯈꯨꯝꯗ꯭ꯔꯤꯁꯦ ꯀꯩꯒꯤꯅꯣ ꯄꯥꯕꯨꯡ?" "ꯏꯄꯥꯕꯨ ꯀꯔꯤ ꯍꯥꯏꯌꯨ ꯍꯥꯏꯕꯅꯣ ꯄꯨꯖꯥ? ꯑꯩꯉꯣꯟꯗ ꯍꯥꯏꯕ ꯌꯥꯗꯕ ꯋꯥꯁꯨ ꯂꯩꯕ꯭ꯔꯥ? ꯏꯃꯥꯁꯦ ꯄꯥꯕꯨꯡꯁꯨ ꯍꯥꯏꯌꯨ ꯌꯥꯗꯦ, ꯏꯃꯥꯁꯨ ꯍꯥꯏꯌꯨ ꯌꯥꯗꯦ꯫ ꯀꯩꯒꯤꯅꯣ ꯁꯤꯕꯣ? ꯄꯥꯕꯨꯡꯒ ꯏꯃꯥꯒ ꯁꯤꯗ ꯂꯩꯔꯝꯃꯤꯁꯦ ꯀꯃꯥꯏꯅꯅꯣ ꯍꯥꯏꯕꯤꯌꯨ꯫" "ꯄꯨꯖꯥ, ꯕꯕꯥꯗꯣ꯫" ꯍꯥꯏꯕ ꯂꯣꯏꯗ꯭ꯔꯤꯉꯩꯗ ꯅꯨꯄꯥ ꯑꯃꯈꯛ ꯃꯈꯣꯏꯅ ꯂꯩꯔꯤꯕ ꯑꯗꯣꯝꯗ ꯆꯦꯜꯂꯛꯇꯨꯅ, "ꯏꯇꯩꯃ꯫" ꯁꯥꯟꯇꯤ ꯃꯄꯤꯗꯣ ꯁꯠ ꯁꯠ ꯇꯩꯊꯣꯛꯇꯨꯅ, "ꯏꯕꯨꯡꯉꯣ, ꯀꯩꯗꯧꯕ?" "ꯏꯇꯩꯃ ꯁꯣꯝꯗ ꯆꯠꯁꯤ, ꯇ꯭ꯔꯤꯠꯃꯦꯟ ꯂꯣꯏꯔꯒꯗꯤ꯫" ꯄꯨꯖꯥ ꯍꯧꯖꯤꯛꯇꯗ ꯎꯔꯛꯂꯦ ꯃꯃꯥꯒꯤ ꯃꯈꯣꯡꯗ ꯕꯦꯟꯗꯦꯖ ꯌꯦꯠꯄꯗꯣ꯫ "ꯏꯃꯥ, ꯀꯩꯗꯧꯔꯤꯅꯣ ꯁꯤꯕꯣ?" "ꯊꯣꯏꯕꯤ, ꯏꯃꯥ ꯀꯩꯁꯨ ꯇꯧꯗꯤꯌꯦ꯫ ꯂꯥꯛꯑꯣ, ꯑꯁꯣꯝꯗ, ꯕꯕꯥꯒꯤ ꯃꯅꯥꯛꯇ꯫" "ꯕꯕꯥ, ꯕꯕꯥ ꯀꯩꯗꯧꯔꯒꯦ ꯏꯃꯥ?" ꯁꯥꯟꯇꯤ ꯀꯞꯉꯥꯡ ꯇꯧꯔꯗꯨꯅ, "ꯋꯥꯍꯪ ꯍꯪꯂꯅꯨꯕ ꯊꯣꯏꯕꯤ, ꯏꯃꯥ ꯀꯔꯤ ꯍꯥꯏꯌꯨ ꯍꯥꯏꯕꯅꯣ? ꯍꯥ? ꯂꯥꯛꯑꯣ, ꯅꯪ ꯕꯕꯥꯒꯤ ꯅꯥꯛꯇ ꯂꯥꯛꯑꯣ꯫" ꯄꯨꯖꯥ ꯃꯈꯥ ꯇꯥꯔꯨꯗ꯭ꯔꯦ꯫ ꯅꯨꯄꯥꯗꯨꯅ ꯄꯨꯔꯤꯕ ꯃꯐꯝꯗꯨꯗ ꯃꯈꯣꯏ ꯌꯧꯔꯦ꯫ ꯍꯥꯏꯐꯦꯠ ꯌꯦꯡꯈꯠꯂꯨꯏ, ꯑꯣꯄꯔꯦꯁꯟ ꯊꯤꯌꯦꯇꯔ ꯑꯣꯏꯔꯝꯃꯦ꯫ ꯁꯣꯟꯊꯥꯡꯅꯅ ꯀꯧꯔꯛꯏ, "ꯏꯃꯥ, ꯕꯕꯥꯗꯣ ꯁꯤꯗ ꯄꯨꯁꯤꯟꯈꯤ꯫ ꯃꯈꯨꯠꯁꯨ ꯆꯤꯛꯄ ꯍꯧꯏ, ꯃꯄꯨꯛꯁꯨ ꯅꯥꯔꯤ ꯅꯥꯔꯤ ꯇꯧꯏ꯫ ꯆꯥꯛ ꯆꯥꯕꯁꯨ ꯌꯥꯗꯦ ꯍꯥꯏꯕꯗꯒꯤ ꯉꯁꯤꯁꯦ ꯗꯣꯛꯇꯔꯗ ꯆꯠꯁꯦꯅ ꯂꯥꯛꯄꯅꯦ꯫ ꯑꯗꯨꯒꯗꯤ꯫" ꯄꯨꯖꯥ ꯚꯥꯞ ꯇꯥꯔꯦ, ꯉꯁꯤ ꯑꯦꯛꯁꯤꯗꯦꯟ ꯊꯣꯛꯂꯤꯕꯁꯤ ꯁꯨꯔꯖꯤꯠ ꯑꯃꯗꯤ ꯃꯍꯥꯛꯀꯤ ꯃꯄꯥꯒꯅꯤ ꯍꯥꯏꯕꯁꯦ꯫